ꯍꯥꯏ ꯃꯌꯥꯝ, ꯉꯁꯤꯗꯤ ꯌꯣꯡꯆꯥꯛ ꯏꯔꯣꯟꯕ ꯑꯃꯒ ꯇꯨꯡꯍꯟꯕꯤ ꯇꯥꯎꯕ. ꯉꯁꯥꯏ ꯇꯨꯡꯍꯟꯕꯤ ꯑꯆꯧꯕ ꯑꯃ ꯂꯩꯔꯛꯄꯗꯣ ꯆꯥꯎꯗꯤ ꯆꯥꯎꯋꯦꯍꯦ. ꯇꯨꯡꯍꯟꯕꯤ ꯑꯃꯅ KG ꯑꯃ ꯇꯥꯈꯤꯕ ꯇꯨꯡꯍꯟꯕꯤꯗꯨꯅꯦ, ꯑꯗꯨꯒꯤ ꯑꯇꯥꯎꯕꯅꯤ. ꯁꯤꯃꯒ ꯃꯇꯝꯒꯤ ꯌꯣꯡꯆꯥꯛ ꯏꯔꯣꯟꯕꯁꯤꯃꯒ ꯐꯖꯅ ꯆꯥꯊꯔꯒꯦ ꯃꯌꯥꯝ. ꯍꯥꯎꯗꯤ ꯍꯥꯎꯗꯧ ꯃꯥꯜꯂꯤ. ꯃꯩ ꯇꯥꯔꯦ. ꯊꯤꯅ ꯆꯥꯎꯋꯦ ꯁꯤꯗꯤ. ꯏꯃꯥ, ꯀꯃꯥꯏꯅ ꯇꯧꯖꯥꯠꯅꯣ? ꯇꯨꯡꯍꯟꯕꯤ ꯇꯥꯎꯕꯁꯤꯁꯨ ꯋꯥ. Hòn tunghenbi yuk. Hả? Maru chabana. Maru kidanaba. Đây, tunghenbi sumaina achoubanin hauramine. Tunghenbi ja. Maruga wa. Maruga ai khusang thi. Achouramnina ko. Nga chobitat maru tin chaw. Ăn hỏi yongchak ironbaga tunghenbi tawsre.
ꯐꯖꯩ ꯊꯤ ꯍꯥꯎꯖꯥꯠꯅꯤ ꯇꯨꯡꯍꯟꯕꯤꯁꯤ ꯀꯥꯎ ꯇꯣꯠꯊꯔꯒꯦ ꯁꯨꯃꯥꯏꯅ ꯇꯣꯠꯂꯒ ꯐꯖꯅ ꯁꯦꯠꯊꯔꯒꯦ ꯀꯥꯟꯗꯦ ꯇꯤꯜꯍꯧꯒ ꯌꯣꯡꯆꯥꯛ ꯏꯔꯣꯟꯕꯒ ꯇꯨꯡꯍꯟꯕꯤ ꯇꯥꯎꯕ ꯆꯥꯕꯁꯤꯗꯤ ꯃꯔꯨꯁꯦ ꯐꯖꯅ ꯆꯥꯎ ꯃꯔꯨꯁꯦ ꯃꯔꯨ ꯈꯨꯆꯥꯎ ꯇꯨꯡꯍꯟꯕꯤꯁꯦ ꯑꯆꯧꯕ ꯆꯥꯕꯁꯦ ꯍꯥꯎꯔꯝꯅꯤ ꯌꯥꯝ ꯊꯤꯅ ꯍꯥꯎꯖꯥꯠꯅꯤ ꯑꯩꯈꯣꯏꯒꯤ ꯒ꯭ꯔꯥꯁ ꯀꯥꯞꯀꯨꯝꯕ ꯀꯩꯅꯣꯒꯨꯝꯕꯒꯤ ꯃꯔꯨ ꯈꯨꯆꯥꯎ